ꯃꯤꯈꯨꯕ ꯃꯃꯥꯡꯗ ꯃꯌꯥꯝ ꯄꯨꯟꯅꯃꯛ ꯏꯀꯣꯅꯣꯅ ꯈꯨꯔꯨꯝꯖꯔꯤ ꯉꯁꯤꯗꯤ ꯎꯇꯤ ꯑꯁꯪꯕꯒ ꯌꯣꯡꯆꯥꯛ ꯁꯤꯡꯖꯨꯒ ꯕꯣꯔꯥꯅꯦ ꯄꯥꯐꯣꯔꯅꯦ ꯑꯗꯨꯒ ꯀꯣꯟꯅꯕ ꯈꯔꯒ ꯍꯥꯏꯗꯤ ꯑꯆꯝꯕ ꯑꯣꯏꯅ ꯄꯨꯔꯛꯑꯦ ꯑꯗꯨꯗꯤ ꯃꯇꯝ ꯃꯥꯡꯍꯟꯗꯕꯤꯗ ꯆꯥꯕ ꯍꯧꯔꯛꯑꯒꯦ ꯑꯁ ꯎꯇꯤꯁꯤꯗꯤ ꯃꯅꯤꯟ ꯀꯥꯔꯤꯍꯦ ꯁꯥꯏꯌꯦ ꯁꯤꯗꯤ ꯃꯍꯥꯎꯁꯤꯗ ꯃꯩ ꯆꯠꯂꯦꯍꯦ ꯁꯥꯏ ꯎꯇꯤꯁꯨ ꯈꯔ ꯏꯪꯍꯟꯒꯦ ꯌꯣꯡꯆꯥꯛ ꯁꯤꯡꯖꯨꯁꯨ ꯃꯣꯔꯣꯛꯀ ꯁꯥꯇꯧꯒ ꯈꯨꯍꯥꯎꯁꯤꯗꯤ
Maningna pong pong kay sao sao nó humang cái sôi Pak lôi deh karena tuh yang memal humang gitu. 사붕사붕 거다가 고마워 저리
ꯑꯗꯨꯗꯤ ꯆꯥꯕꯗꯤ ꯂꯣꯏꯕꯅ ꯃꯇꯥꯡꯁꯤꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ